ꯁꯟꯒꯤ ꯃꯈꯣꯡ ꯀꯌꯥ ꯄꯥꯜꯂꯤ? ꯑꯍꯨꯝ ꯄꯥꯜꯂꯤ, ꯃꯃꯥ꯫ ꯅꯪ ꯉꯁꯤꯒꯤ ꯑꯦꯛꯖꯥꯝꯗꯣ ꯂꯣꯏꯅ ꯐꯥꯔꯕ꯭ꯔꯣ, ꯀꯣꯔꯁꯇꯣ? ꯐꯥꯔꯦ꯫ ꯐꯖꯅ ꯅꯤꯡꯊꯤꯅꯅ ꯇꯧꯔꯝꯃꯨ꯫ ꯂꯣꯏꯔꯒ ꯑꯃꯨꯛꯀ ꯆꯦꯛ ꯇꯧꯔꯝꯒꯗꯕꯅꯤ꯫ ꯍꯣꯏ, ꯍꯣꯏ꯫ ꯃꯤ ꯈꯠꯅꯅꯨꯀꯣ ꯁ꯭ꯀꯨꯜꯗ꯫ ꯍꯣꯏ, ꯈꯠꯅꯔꯣꯏ꯫ ꯃꯤ ꯈꯠꯅꯕꯇ ꯍꯥꯏ꯫ ꯑꯩꯕꯨ ꯃꯤ ꯌꯥꯝ ꯈꯠꯅꯕꯩ ꯇꯥꯏꯞ꯫ ꯈꯠꯅꯔꯛꯀꯅꯕ꯫ ꯒꯥꯔꯤ ꯂꯥꯛ ꯃꯥꯜꯂꯦ, ꯃꯥ꯫ ꯉꯥꯏꯈꯣꯅꯦ, ꯁꯝꯁꯦ꯫ ꯑꯩꯒꯤ ꯁꯝꯒꯗꯣ ꯂꯣꯏꯅ꯫ ꯌꯥꯔꯦ, ꯌꯥꯔꯦ, ꯐꯖꯔꯦ, ꯐꯖꯔꯦ꯫ ꯆꯣ, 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 ꯆꯣ꯫ ꯆꯣ, ꯕꯥꯏ ꯕꯥꯏ꯫ 8 hours later. ꯃꯃꯥ, ꯑꯩ ꯍꯜꯂꯛꯑꯦ꯫ ꯑꯣ, ꯂꯥꯛꯑꯕꯣ ꯅꯪ? ꯂꯥꯛꯑꯣ, ꯂꯥꯛꯑꯣ꯫ ꯂꯥꯛꯑꯣ, ꯂꯥꯛꯑꯣ꯫ ꯂꯥꯛꯑꯦ, ꯂꯥꯛꯑꯦ꯫ ꯐꯔꯝꯕ꯭ꯔꯣ ꯅꯪꯕꯨ ꯉꯁꯤ ꯑꯦꯛꯖꯥꯝꯗꯣ? ꯀꯃꯥꯏ ꯀꯃꯥꯏ ꯇꯧꯈꯤꯒꯦ? ꯐꯔꯝꯃꯤ, ꯃꯃꯥ꯫ ꯂꯣꯏ ꯇꯧꯔꯝꯕ꯭ꯔꯣ? ꯇꯧꯔꯝꯃꯤ꯫ ꯃꯥꯔꯛ ꯀꯌꯥꯃꯨꯛꯀꯤ ꯆꯥꯡꯗ ꯇꯧꯔꯝꯃꯤꯅꯣ? 50ꯃꯨꯛꯀꯤ ꯇꯧꯔꯝꯕ꯭ꯔꯣ? 75ꯃꯨꯛꯀꯤ ꯇꯧꯔꯝꯃꯦ, ꯃꯃꯥ꯫ ꯐꯔꯦ, ꯏꯆꯥꯗꯤ ꯌꯥꯝ ꯍꯩꯔꯝꯃꯦ꯫ ꯀꯩꯅꯣ ꯇꯧꯔꯣ, ꯆꯥꯛꯇꯣ ꯆꯥꯊꯣꯛꯎꯔꯣꯁꯦ꯫ ꯀꯩ ꯏꯟꯖꯥꯡ ꯊꯣꯡꯒꯦ? ꯄꯣꯊꯥꯔꯣ꯫ ꯏꯔꯣꯝꯕꯅꯦ꯫ ꯍꯥ? ꯀꯩꯝ ꯅꯠꯇꯦꯗ꯫ ꯆꯥꯊꯣꯛꯎꯔꯣ, ꯆꯥꯊꯣꯛꯎꯔꯣ꯫ ꯃꯥ, ꯃꯦꯒꯤ ꯑꯣꯏꯅ ꯆꯥꯒꯦ꯫ ꯀꯔꯤꯅꯣ ꯃꯦꯒꯤ? ꯆꯥꯛꯇꯣ ꯆꯥꯎ, ꯆꯥꯛꯇꯣ꯫ ꯆꯥꯛꯇꯣ ꯆꯥꯅꯤꯡꯗꯤꯌꯦ꯫ ꯆꯥꯛꯇꯣ ꯆꯥꯎ, ꯆꯥꯎ꯫ ꯑꯗꯨꯒ ꯆꯥꯛꯇꯣ ꯆꯥꯔꯒ ꯍꯣꯔꯦꯟ ꯗꯤꯟ ꯑꯣꯏꯅ ꯇꯧꯕꯤꯒꯦ꯫ 3 hours later. ꯀꯩꯅꯣ ꯅꯪ ꯂꯥꯏꯔꯤꯛ ꯄꯨꯊꯣꯛꯑꯒ ꯆꯦꯟ ꯁꯥꯟꯅ ꯂꯩꯗꯨꯅ? ꯄꯨꯊꯣꯔꯛꯑꯣꯁꯦ꯫ ꯅꯪ ꯉꯁꯥꯏ ꯀꯣꯏꯁꯟ ꯄꯦꯄꯔꯗꯣ ꯀꯥꯏꯅꯣ? ꯌꯥꯎꯕꯅꯦ꯫ ꯌꯦꯡꯒꯦ, ꯌꯦꯡꯒꯦ, ꯄꯨꯊꯣꯔꯛꯑꯣ꯫ ꯀꯔꯤꯅꯣ ꯂꯥꯏꯔꯤꯛ ꯄꯥꯔꯝꯗꯥꯏ ꯈꯨꯗꯤꯡ ꯅꯪ ꯇꯟꯗꯦ ꯃꯟꯗꯦ ꯃꯟꯗꯦ ꯇꯧꯔꯤꯗꯨꯅ? ꯁꯤꯗ ꯌꯥꯎꯗꯦꯍꯦ꯫ ꯀꯔꯤ ꯀꯔꯤꯅꯣ ꯕꯦꯒꯁꯤꯗ ꯍꯥꯞꯆꯤꯜꯂꯤꯕ ꯃꯌꯥꯝꯁꯤꯕꯣ? ꯀꯩꯒꯤꯅꯣ ꯁꯤ ꯃꯌꯥꯝꯁꯦ? ꯀꯩꯅꯣ ꯁꯤꯕꯨ ꯀꯣꯏꯁꯟ ꯄꯦꯄꯔꯕꯨ ꯁꯨꯃꯥꯏꯅ ꯍꯥꯞꯅꯕ꯭ꯔꯅꯦ? ꯀꯩꯅꯣ ꯁꯦꯔꯥ ꯃꯆꯦꯠ ꯑꯃꯁꯤꯅ ꯀꯅꯥ ꯆꯥꯊꯣꯛꯈ꯭ꯔꯦ? ꯉꯁꯥꯏ ꯁꯒꯥꯏꯈ꯭ꯔꯦ ꯁꯣꯏꯗꯅ꯫ ꯁꯤ ꯅꯪ ꯂꯣꯏ ꯉꯝꯃꯝꯕ꯭ꯔꯣ? ꯑꯗꯨꯗꯤ ꯑꯩ ꯃꯃꯥ ꯍꯪꯉꯛꯀꯦ ꯈꯪꯕ꯭ꯔꯥ? ꯀꯣꯏꯁꯟꯁꯤ ꯅꯪ ꯈꯨꯝꯃꯧ ꯈꯪꯕ꯭ꯔꯥ? ꯁꯟꯒꯤ ꯃꯈꯣꯡ ꯀꯌꯥ ꯄꯥꯜꯂꯤ? ꯑꯍꯨꯝ ꯄꯥꯜꯂꯤ, ꯃꯃꯥ꯫ ꯑꯍꯨꯝ ꯄꯥꯟꯕ꯭ꯔꯥ? ꯃꯁꯤꯡ ꯊꯤꯌꯨ꯫ ꯅꯣꯏ ꯃꯅꯤꯡꯒꯤ ꯁꯟ, ꯀꯩꯅꯣꯒꯤ ꯂꯩꯕꯗꯨꯒꯤ ꯁꯟ ꯃꯈꯣꯡ ꯀꯌꯥ ꯐꯥꯔꯤ ꯃꯁꯤꯡꯗꯨ? ꯋꯥꯈꯜꯗ ꯈꯜꯂꯨ꯫ ꯑꯍꯨꯝꯅꯤ, ꯃꯃꯥ꯫ ꯀꯩꯅꯣ ꯅꯪꯕꯨ? ꯑꯩ ꯂꯣꯏ ꯇꯧꯔꯝꯃꯤ, ꯂꯣꯏ ꯇꯧꯔꯝꯃꯤ ꯍꯥꯏꯅ ꯍꯥꯏꯔꯒ ꯁꯟ ꯃꯈꯣꯡ ꯑꯍꯨꯝ ꯐꯥꯔꯦꯗꯣ꯫ ꯀꯌꯥꯅꯣ? ꯃꯃꯥꯡꯗ ꯀꯌꯥ ꯄꯥꯜꯂꯤ? ꯑꯅꯤ꯫ ꯃꯅꯤꯡꯗ ꯀꯌꯥ ꯄꯥꯜꯂꯤ? ꯑꯅꯤ꯫ ꯀꯌꯥ ꯑꯣꯏꯔꯦ? ꯑꯍꯨꯝꯅꯤ, ꯃꯃꯥ꯫ ꯃꯔꯤ ꯅꯠꯇ꯭ꯔꯅꯦꯍꯦ? ꯀꯔꯤ ꯉꯥꯡꯅꯣ ꯁꯤꯕꯣ? ꯐꯖꯅ ꯇꯧꯔꯝꯃꯅꯤ ꯑꯗꯨꯗꯤ꯫ ꯁꯥꯃꯨꯒ ꯎꯆꯤꯒ ꯀꯅꯥ ꯆꯥꯎꯏ? ꯁꯥꯃꯨꯅ, ꯃꯃꯥ꯫ ꯏꯁ, ꯏꯆꯥꯗꯤ ꯍꯩꯔꯦꯍꯦ꯫ ꯌꯥꯝ ꯍꯩꯔꯦ, ꯌꯥꯝ ꯍꯩꯔꯦ ꯏꯆꯥꯗꯤ꯫ 3,000 years later. See, our oldest reader, this is the little plant life. ꯑꯦ, ꯊꯣꯏꯕꯤ, ꯉꯁꯤ ꯇꯨꯝꯈ꯭ꯔ ꯃꯥꯜꯂꯦꯅꯦ꯫ ꯑꯩꯒꯁꯦ ꯂꯣꯏ ꯍꯥꯡꯗꯣꯛꯑꯒ ꯃꯈꯨꯠꯀꯁꯦ ꯁꯤꯗꯕ ꯇꯥꯔꯦꯅꯦ꯫ ꯃꯈꯣꯡꯗꯣ ꯇꯤꯡꯊꯣꯛ, ꯃꯈꯣꯡꯗꯣ꯫ ꯃꯣꯟꯗ ꯈꯥꯡꯉꯨꯅꯦ꯫ ꯁꯤꯒꯤ ꯑꯉꯥꯡꯁꯤꯗꯤ꯫ The next day. ꯏꯕꯦꯝꯃ, ꯂꯣꯏꯔꯕꯣ ꯅꯪꯕꯣ? ꯂꯣꯏꯔꯦ, ꯂꯣꯏꯔꯦ, ꯃꯃꯥ꯫ ꯁꯦ, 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 ꯆꯠꯂꯨ, ꯆꯠꯂꯨ, ꯆꯠꯂꯨ꯫ ꯐꯖꯅ ꯆꯠꯂꯨ꯫ ꯁꯦ, ꯁꯦ꯫ ꯐꯖꯅ ꯇꯧꯔꯝꯃꯨ, ꯈꯪꯕ꯭ꯔꯥ? ꯕꯥꯏ ꯕꯥꯏ꯫ ꯕꯥꯏ ꯕꯥꯏ꯫ 1 hour later. ꯑꯁ, ꯄꯨꯡꯁꯦ ꯋꯥꯠꯂꯤ, ꯍꯧꯖꯤꯛꯐꯥꯎ ꯕꯦꯜ ꯇꯥꯗ꯭ꯔꯤꯅꯦ ꯇꯧꯔꯤꯁꯦ꯫ ꯃꯣꯏꯅ ꯀꯩꯗꯧꯈ꯭ꯔꯕꯣ ꯈꯪꯗꯦꯅꯦ꯫ ꯑꯗꯣ ꯍꯣꯔꯦꯟꯅꯦ ꯅꯪ ꯈꯔ ꯌꯦꯡꯍꯧ ꯈꯪꯕ꯭ꯔꯥ? ꯑꯩ ꯀꯩꯝ ꯉꯝꯃꯛꯇꯦꯕ꯫ ꯀꯥꯎꯅꯨꯀꯣ, ꯍꯣꯔꯦꯟ ꯏꯪꯒꯤꯠ ꯇꯧꯔꯛꯀꯦ꯫ ꯀꯥꯎꯕ ꯌꯥꯔꯣꯏꯀꯣ? ꯍꯥꯏꯔꯛꯀꯦ꯫ ꯑꯩ ꯂꯣꯏꯔꯒ ꯑꯗꯨꯝ ꯄꯦꯄꯔꯗꯣ ꯄꯤꯔꯛꯀꯦꯕ, ꯅꯪ ꯑꯗꯨꯝ ꯁꯤꯟꯒꯠꯂꯣꯕ꯫ ꯑꯗꯨ ꯈꯨꯏꯗ ꯌꯥꯡꯅ ꯁꯤꯟꯒꯠ ꯇꯥꯕ꯫ ꯇꯥꯛꯄ ꯌꯥꯝ ꯅꯨꯡꯉꯥꯏꯔꯦ ꯑꯩꯈꯣꯏꯗꯤ꯫ ꯀꯥꯎꯗꯤ ꯀꯥꯎꯅꯨ꯫ ꯕꯦꯟ ꯇꯥꯈꯤꯗꯣꯔꯦ, ꯕꯦꯟ ꯇꯥꯈꯤꯗꯣꯔꯦ, ꯂꯥꯎ꯫ 3 hours later. ꯅꯨꯄꯤꯗꯨꯕꯨ ꯃꯥ ꯍꯥꯟꯅ ꯀꯠꯊꯣꯛꯈ꯭ꯔꯦꯅꯦ, ꯀꯌꯥꯝ ꯌꯥꯝ ꯏꯔꯝꯃꯕ ꯈꯪꯗꯦ꯫ ꯂꯥꯏꯔꯤꯛꯇꯤ ꯄꯥꯅꯤꯡꯗꯦ, ꯑꯗꯨꯒ ꯄꯦꯄꯔ ꯁꯤꯟꯒꯠꯀꯦ ꯉꯁꯤꯗꯤ꯫ ꯅꯪ ꯀꯌꯥꯝ ꯀꯨꯏꯔꯒꯦ ꯊꯣꯛꯂꯛꯄ? ꯀꯨꯏꯔꯦꯗ ꯑꯩ ꯊꯣꯛꯂꯛꯄ꯫ ꯅꯪ ꯉꯥꯏꯔꯝꯃꯤꯅꯦ꯫ ꯐꯔꯝꯕ꯭ꯔꯣ? ꯐꯔꯝꯗꯦ, ꯉꯁꯥꯏ ꯑꯩꯅ ꯅꯉꯣꯟꯗ ꯐꯣꯟ ꯇꯧꯔꯒ ꯅꯪ ꯀꯔꯤꯝ ꯇꯥꯗ꯭ꯔꯤꯗꯨꯅ ꯅꯪ ꯊꯣꯛꯄ ꯑꯃ ꯑꯩꯗꯤ ꯇꯥꯗꯦꯗꯅ꯫ ꯇꯥꯔꯣꯏ, ꯅꯪ ꯇꯥꯁꯤꯟꯅꯗꯕ ꯑꯃꯁꯨ ꯌꯥꯎꯋꯦ꯫ ꯑꯦ, ꯅꯪꯗꯤ ꯍꯥꯏꯁꯨ ꯍꯥꯏꯔꯛꯇꯅ ꯀꯩ? ꯑꯩ ꯉꯁꯥꯏ ꯅꯉꯣꯟꯗ ꯏꯪꯒꯤꯠ ꯇꯧꯔꯒ ꯑꯍꯦꯝ ꯑꯍꯦꯝ ꯇꯧꯔꯤꯗꯨꯕꯨ ꯅꯪ ꯇꯥꯁꯤꯟ ꯅꯠꯇ꯭ꯔꯒ? ꯑꯦ, ꯅꯪ ꯑꯍꯦꯝ ꯑꯍꯦꯝ ꯂꯩꯕ ꯀꯧꯔꯤꯔꯣ? ꯑꯩꯗꯤ ꯂꯣꯛ ꯈꯨꯏ ꯃꯥꯜꯂꯦꯅ ꯇꯧꯔꯤꯅꯦ꯫ ꯅꯪꯗꯤ ꯈꯪꯉꯅꯤ꯫ ꯉꯥꯏꯈꯣ, ꯑꯩ ꯆꯠꯃꯤꯟꯅꯁꯦ꯫ ꯑꯌꯥ, ꯉꯥꯏꯈꯣ ꯍꯥꯏꯔꯒ꯫ ꯆꯠꯃꯤꯟꯅꯁꯦ ꯍꯥꯏꯕꯅꯤ, ꯑꯩ ꯍꯌꯦꯡꯗꯤ ꯌꯦꯡꯍꯜꯂꯒꯦꯕꯁꯦ꯫ ꯂꯥꯛꯑꯣ꯫ ꯆꯠꯃꯤꯟꯅꯁꯤꯕ꯫ 2 hours later. ꯑꯦ, ꯅꯪ ꯂꯥꯏꯔꯤꯛ ꯄꯥꯏꯔꯣ? ꯑꯦ, ꯑꯩꯅ ꯁꯥꯟꯅꯁꯦ ꯂꯥꯛꯑꯒ꯫ ꯑꯩ ꯂꯥꯏꯔꯤꯛꯀ ꯄꯥꯅꯤꯡꯗꯦ꯫ ꯁꯥꯟꯅꯧꯁꯤꯗꯅ꯫ ꯅꯣꯏ ꯃꯥꯗꯤ? ꯃꯃꯥ ꯕꯖꯥꯔ ꯆꯠꯈꯤ꯫ ꯂꯥꯛꯑꯣ, ꯂꯩꯇ꯭ꯔꯤꯉꯩꯗ ꯁꯥꯟꯅꯍꯧꯔꯁꯦ꯫ ꯂꯥꯛꯑꯣ, ꯂꯥꯛꯑꯣ, ꯂꯥꯛꯑꯣ꯫ ꯀꯩ ꯁꯥꯟꯅꯗꯣꯏꯅꯣ ꯈꯪꯗꯦꯕꯣ꯫ ꯅꯪ ꯃꯣꯕꯥꯏꯜ ꯂꯩ ꯅꯠꯇ꯭ꯔꯣ? ꯑꯥ, ꯂꯩ꯫ ꯃꯣꯕꯥꯏꯜ ꯌꯦꯡꯁꯤ ꯑꯗꯨꯗꯤ꯫ ꯍꯣꯏ, ꯄꯨꯊꯣꯛꯑꯒꯦ꯫ ꯑꯗꯨꯗꯤ ꯂꯩꯔꯝꯃꯣ꯫ ꯍꯣꯏ꯫ ꯁꯨꯝ ꯌꯦꯡꯁꯤꯅꯦ꯫ ꯁꯨꯝ ꯅꯨꯡꯉꯥꯏ ꯅꯨꯡꯉꯥꯏꯕ ꯌꯥꯝ ꯊꯣꯛꯑꯕꯅꯦ ꯍꯧꯖꯤꯛ꯫ ꯀꯔꯝꯕ ꯌꯦꯡꯁꯦ ꯍꯥꯏꯅꯣ? ꯑꯃ ꯒꯣꯀꯨꯜꯒꯤꯗꯣ ꯌꯦꯡꯁꯦ꯫ ꯅꯨꯡꯉꯥꯏꯕ꯭ꯔꯣ ꯁꯤꯕꯣ? ꯑꯩꯗꯤ ꯌꯥꯝ ꯅꯨꯡꯉꯥꯏꯉꯣ꯫ ꯒꯣꯀꯨꯜꯒꯤꯗꯣ ꯑꯩꯗꯤ ꯂꯣꯏ ꯅꯨꯡꯉꯥꯏ꯫ ꯑꯁ, ꯐꯖꯗ꯭ꯔꯣ ꯌꯦꯡꯉꯨꯀꯣ ꯊꯣꯛꯂꯛꯏꯁꯦ? ꯈꯨꯐꯖꯗꯣ꯫ ꯃꯨꯚꯤꯁꯦ ꯐꯖꯗ꯭ꯔꯥ? ꯐꯖꯕꯅꯦ꯫ ꯑꯗꯨ ꯉꯥꯎꯔꯦ, ꯉꯥꯎꯔꯦ꯫ ꯑꯁ, ꯁꯤ ꯒꯨꯟꯗꯥꯁꯦ ꯌꯥꯝ ꯍꯩꯅꯗꯦ ꯍꯥꯏꯕ ꯑꯩꯗꯤ꯫ ꯑꯁꯦꯡꯕ꯫ ꯃꯥꯟꯗ ꯃꯥꯜꯂꯦ ꯍꯥꯏꯕ꯫ A few moments later. ꯑꯌꯥ, ꯄꯨꯡ ꯑꯥ ꯌꯧꯔꯝꯃꯦ꯫ ꯑꯁ, ꯑꯩ ꯂꯥꯏꯔꯤꯛ ꯑꯝꯇ ꯇꯧꯗ꯭ꯔꯦ ꯍꯥꯏꯕ꯫ ꯑꯝꯇ ꯇꯥꯔꯦ, ꯍꯌꯦꯡ ꯑꯦꯛꯖꯥꯝꯅꯦ꯫ ꯑꯩ ꯂꯥꯏꯔꯤꯛ ꯑꯩ ꯆꯠꯂꯦ, ꯑꯩ ꯆꯠꯂꯦ꯫ ꯕꯥꯏ, ꯕꯥꯏ꯫ ꯍꯌꯦꯡ ꯑꯦꯛꯖꯥꯝꯗꯤ ꯀꯃꯥꯏꯅ ꯇꯧꯗꯣꯏꯅꯣ ꯁꯤꯕꯣ? ꯂꯥꯏꯔꯤꯛ ꯑꯝꯇ ꯄꯥꯗ꯭ꯔꯦꯕ꯫ ꯁꯥꯟꯅꯕ ꯁꯥꯟꯅ ꯂꯩꯔꯦ, ꯀꯥꯎꯔꯦ꯫ ꯀꯃꯥꯏꯅ ꯇꯧꯗꯣꯏꯅꯣ? ꯂꯥꯏꯔꯤꯛ ꯑꯝꯇ ꯄꯥꯗ꯭ꯔꯦ꯫ ꯑꯁ, ꯊꯥꯗꯤ ꯊꯥꯖꯗꯦ꯫ The next day. ꯑꯩꯕꯨ ꯀꯥꯏ ꯀꯥꯏ ꯍꯥꯞꯁꯤꯒꯦ ꯇꯧꯔꯤꯁꯦ? ꯁ꯭ꯋꯥꯏ ꯍꯥꯞꯆꯤꯟꯒꯦ꯫ ꯁꯤ ꯂꯣꯏ ꯍꯥꯞꯆꯤꯟꯈ꯭ꯔꯒꯦꯗ꯫ 1 hour later. ꯅꯪ ꯉꯁꯤꯗꯤ ꯀꯌꯥꯝ ꯐꯔꯛꯀꯦ? ꯑꯩ ꯉꯁꯤꯗꯤ ꯂꯣꯏ ꯉꯝꯃꯛꯑꯦꯗ, ꯉꯝꯕ ꯉꯝꯗꯕꯅꯦ ꯂꯣꯏ ꯇꯧꯔꯝꯗ꯭ꯔꯣꯅꯦ ꯉꯁꯤꯗꯤ꯫ ꯖꯦꯃꯤꯇ꯭ꯔꯤ ꯐꯥꯔꯛꯄ꯭ꯔꯣ? ꯉꯁꯤ ꯃꯦꯠꯁꯂꯣ? ꯃꯥꯅꯤ꯫ ꯀꯩꯅꯣ ꯁꯤꯕꯣ? ꯑꯩꯗꯤ ꯏꯪꯂꯤꯁꯅꯦꯅ ꯈꯜꯂꯤ꯫ ꯑꯁ, ꯀꯃꯥꯏꯅ ꯇꯧꯗꯣꯏꯕ ꯑꯗꯨꯗꯤ ꯉꯁꯤ? ꯑꯁ, ꯑꯩꯅ ꯄꯨꯔꯛꯏꯁꯦ ꯉꯁꯤ ꯑꯔꯦꯝꯕ ꯂꯣꯏ ꯇꯥꯔꯦ, ꯀꯃꯥꯏꯅ ꯇꯧꯅꯤ? 3 hours later. ꯑꯁ, ꯑꯩꯅ ꯉꯁꯤ ꯄꯨꯔꯛꯏꯁꯦ ꯑꯔꯦꯝꯕ ꯂꯣꯏ ꯇꯥꯔꯦ ꯍꯥꯏꯕ꯫ ꯏꯃꯥ ꯅꯧꯗꯣ ꯑꯝꯇ ꯍꯟꯗꯣꯛꯍꯧꯒꯦ, ꯀꯥꯟꯅꯔꯝꯗ꯭ꯔꯦ ꯁꯤꯗꯤ꯫ 3 weeks later. ꯏꯕꯦꯝꯃ! ꯂꯥꯛꯑꯦ, ꯂꯥꯛꯑꯦ꯫ ꯀꯩꯗꯧꯔꯒꯦ, ꯃꯥ? ꯅꯣꯏꯒꯤ ꯑꯦꯛꯖꯥꯝꯗꯨꯕꯨ ꯀꯩꯅꯣ ꯇꯧꯗ꯭ꯔꯤꯕꯅꯦ? ꯄꯦꯄꯔ ꯂꯥꯛꯇ꯭ꯔꯤꯕꯅꯦ? ꯍꯥꯏꯗꯣꯛꯇ꯭ꯔꯤ ꯃꯥꯜꯂꯦꯗ, ꯈꯪꯗꯦꯗ꯫ ꯐꯅꯗꯤ ꯀꯨꯏꯔꯦ ꯊꯥꯈꯤꯕ ꯍꯧꯖꯤꯛꯄꯨ꯫ ꯈꯪꯗꯦꯗ, ꯍꯥꯏꯗꯣꯛꯇ꯭ꯔꯤ ꯃꯥꯜꯂꯦ꯫ ꯀꯔꯝ ꯀꯥꯟꯗꯒ ꯍꯥꯏꯗꯣꯛꯀꯅꯤ ꯍꯥꯏꯒꯦ? ꯈꯪꯗꯦꯕꯣ꯫ ꯄꯥꯎ ꯑꯝꯇ ꯇꯥꯗꯦꯗ꯫ ꯍꯪꯉꯨꯗꯅ꯫ ꯍꯣꯏ, ꯍꯣꯏ, ꯍꯣꯔꯦꯟꯂ ꯀꯩꯅꯣ ꯍꯪꯒꯦ, ꯍꯌꯦꯡꯂ ꯀꯩꯅꯣ꯫ The next day. ꯑꯁ, ꯑꯩꯒꯤ ꯄꯦꯄꯔꯁꯦ ꯀꯃꯥꯏꯅ ꯇꯧꯁꯦ ꯍꯥꯏꯅꯣ ꯁꯤꯕꯣ? ꯃꯃꯥꯡꯗ ꯑꯝꯇ ꯂꯧꯁꯤꯜꯍꯧꯕꯗ ꯑꯩꯁꯦ꯫ ꯑꯩ ꯁꯤꯁꯦ꯫ Oh no! 3 days later. ꯀꯔꯤꯅꯣ ꯃꯁꯤ ꯑꯉꯥꯡꯁꯤꯕꯨ ꯍꯧꯖꯤꯛ ꯑꯗꯨꯝ ꯑꯉꯥꯡ ꯃꯆꯥ ꯑꯗꯨꯃꯥꯏꯅ ꯃꯥꯒꯤ ꯂꯥꯏꯔꯤꯛꯁꯤꯕꯨ ꯂꯣꯏꯁꯤꯟꯗ꯭ꯔꯤꯁꯤ ꯅꯣꯡꯃꯗ ꯂꯣꯏꯁꯤꯟꯐꯝ ꯈꯪꯗ꯭ꯔꯕꯅꯤ꯫ ꯁꯤ ꯑꯝꯇ ꯍꯥꯞꯆꯤꯟꯒꯦ꯫ ꯀꯩꯅꯣ ꯁꯤꯅ? ꯑꯦ, ꯄꯦꯄꯔ ꯂꯥꯛꯑꯦ ꯍꯥꯏꯁꯦ꯫ ꯂꯣꯠꯁꯤꯟꯅꯕ ꯊꯝꯃꯦ꯫ ꯑꯦ, ꯁꯤꯗꯤ ꯂꯥꯛꯄ ꯀꯨꯏꯔꯝꯃꯦꯅ꯫ ꯗꯦꯠꯁꯦ꯫ ꯑꯦ, ꯏꯕꯦꯝꯃ! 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 ꯀꯩ ꯇꯥꯗꯣꯏꯅꯦ? ꯏꯕꯦꯝꯃ! ꯂꯥꯛꯑꯦ, ꯂꯥꯛꯑꯦ, ꯃꯥ꯫ ꯀꯩꯗꯧꯔꯒꯦ? ꯁꯤ ꯀꯩꯅꯣꯁꯦ? ꯀꯩꯅꯣ? ꯀꯩꯅꯣ ꯁꯤꯕꯨ ꯅꯪꯕꯨ ꯄꯦꯄꯔ ꯂꯥꯛꯇ꯭ꯔꯦ ꯍꯥꯏꯗꯥꯏꯅꯦ? ꯂꯥꯛꯑꯦ, ꯑꯩ ꯍꯥꯏꯕ ꯀꯥꯎꯔꯦ, ꯑꯗꯨꯅꯅꯦ ꯃꯥ꯫ ꯑꯩꯅ ꯅꯨꯡꯇꯤꯒꯤꯅꯦꯕ ꯅꯉꯣꯟꯗ ꯍꯪꯉꯤꯁꯦ, ꯄꯦꯄꯔ ꯂꯥꯛꯑꯕ, ꯄꯦꯄꯔ ꯂꯥꯛꯑꯕ ꯍꯥꯏꯅ꯫ ꯂꯥꯛꯇ꯭ꯔꯤ, ꯂꯥꯛꯇ꯭ꯔꯤ ꯍꯥꯏꯔꯒ ꯁꯤꯗꯤ ꯅꯨꯃꯤꯠ 6ꯅꯤ ꯁꯨꯔꯦ ꯂꯥꯛꯑꯝꯕ꯫ ꯀꯥꯎꯕꯩꯅꯤ꯫ ꯀꯩꯅꯣ ꯅꯝꯕꯔꯁꯤꯅ 75 ꯐꯪꯉꯒ ꯑꯃꯨꯛ ꯀꯛꯊꯠꯂꯒ 50 ꯈꯛꯇ ꯐꯪꯉꯤꯁꯦ? ꯑꯩꯅꯅꯦ, ꯀꯩꯅꯣ, ꯏꯃꯥꯟꯅꯕꯤꯁꯤꯡꯅ ꯆꯦꯛ ꯊꯥꯕꯗꯣ ꯃꯣꯏ ꯃꯥꯔꯛ ꯌꯥꯝꯅ ꯍꯦꯟꯒꯠꯂꯛꯑꯦꯅ ꯑꯩ ꯁꯨꯝ ꯆꯦꯛ ꯊꯥꯔꯨꯕ ꯍꯦꯟꯒꯠꯀꯗ꯭ꯔꯥ ꯍꯥꯏꯅ ꯑꯗꯨ ꯀꯛꯊꯠꯂꯛꯑꯦꯕ꯫ ꯂꯥꯏꯔꯤꯛ ꯄꯥꯅꯤꯡꯗꯕ ꯅꯪꯒꯤꯗꯤ ꯀꯃꯥꯏꯅ ꯍꯦꯟꯒꯠꯂꯛꯇꯣꯏꯕ? ꯂꯥꯏꯔꯤꯛ ꯄꯥꯎ ꯅꯪ ꯑꯝꯇ ꯐꯨ꯫ ꯑꯍꯨꯝ ꯄꯥꯜꯂꯦ, ꯃꯃꯥ꯫ ꯑꯩ ꯄꯥꯎꯗꯤ ꯄꯥꯅꯤꯡꯗꯦ, ꯁꯟ ꯃꯈꯣꯡ ꯑꯍꯨꯝ ꯄꯥꯜꯂꯤꯅꯦ꯫ ꯅꯥꯏ꯫